ꯑꯩꯈꯣꯏ ꯍꯧꯖꯤꯛ ꯁꯤꯜꯆꯔ ꯌꯧꯔꯦ ꯑꯗꯨꯒ ꯁꯤꯜꯆꯔꯒꯤ ꯖꯨꯗꯤꯑꯣꯁꯤꯀꯣ ꯑꯝꯇ ꯆꯪꯖꯗ꯭ꯔꯤ ꯍꯥꯏꯅꯀꯣ ꯑꯩ ꯑꯝꯇ ꯆꯪꯖꯗ꯭ꯔꯤꯑꯕ ꯑꯗꯨꯒꯤ ꯆꯪꯉꯤ ꯀꯩꯀꯩ ꯂꯩꯕ ꯌꯦꯡꯉꯨꯒꯦ ꯍꯥꯏꯅ ꯑꯩꯈꯣꯏ ꯍꯧꯖꯤꯛ ꯖꯨꯗꯤꯑꯣ ꯃꯅꯨꯡ ꯆꯪꯉꯤ ꯑꯗꯣ ꯑꯍꯥꯟꯕꯗ ꯁꯤꯒ 299 ꯄꯤꯕ ꯀꯨꯔꯇꯥ ꯁ꯭ꯇ꯭ꯔꯦꯞ ꯑꯃꯇꯪ ꯌꯥꯎꯕ ꯈꯔ ꯂꯩꯔꯝꯃꯤ ꯑꯗꯨꯒ ꯁꯤꯅ ꯇ꯭ꯔꯥꯎꯖꯔ 299 ꯍꯥꯏꯍꯧꯔꯤ ꯁꯤꯁꯦ ꯐꯤ ꯐꯩꯀꯣ ꯑꯗꯨꯒ ꯍꯣꯡꯁꯨ ꯍꯣꯡꯉꯤꯀꯣ 300 ꯃꯅꯨꯡꯗ ꯂꯩꯔꯦ ꯑꯗꯣ ꯑꯩꯗꯤ ꯁꯤꯒꯩꯒꯤ ꯃꯆꯨꯁꯦ ꯂꯧꯔꯛꯀꯦ ꯇꯧꯔꯒ ꯁ꯭ꯃꯥꯔꯠ ꯕꯖꯥꯔꯗꯩ ꯑꯣꯏꯅ ꯆꯞ ꯃꯥꯟꯅꯕ ꯂꯩꯍꯧꯔꯦꯀꯣ ꯑꯗꯨꯗꯒꯤ ꯑꯣꯏꯅ ꯂꯧꯔꯛꯑꯦ ꯑꯗꯨꯒ ꯁꯤꯅ ꯗ꯭ꯔꯦꯁꯅꯤꯀꯣ ꯗ꯭ꯔꯦꯁꯁꯦ ꯑꯩꯈꯣꯏ ꯏꯃꯥꯟꯅꯕꯤꯁꯤꯒꯤꯀꯣ ꯃꯥ ꯄꯥꯝꯃꯦ ꯍꯥꯏꯅ ꯑꯁꯤꯁꯦ ꯃꯉꯣꯟꯗ ꯄꯛꯆꯩꯀꯣ ꯌꯥꯝꯅ ꯑꯁꯤꯁꯦ ꯂꯩꯔꯛꯑꯦ ꯁꯤꯁꯤꯅ 1999 ꯀꯣ 1000 ꯄꯤꯕ ꯁꯤꯁꯦ ꯂꯤꯠꯂꯒꯀꯣ ꯌꯥꯝ ꯐꯖꯩ ꯃꯉꯣꯟꯗ Momontano can be my tonguna Momontano can be my tonguna Kari pau khombu chaneng leva Momontano can be my tonguna Kari pau khombu chaneng leva Lona yengliba mityeng duna kariyawabu funguliba ꯁꯤꯗ ꯀ꯭ꯔꯣꯞ ꯇꯣꯞ ꯀꯣ ꯁ꯭ꯂꯤꯞꯂꯦꯁ ꯑꯣꯏꯕ ꯀ꯭ꯔꯣꯞ ꯇꯣꯞ ꯐꯖꯕꯗꯤ ꯂꯩꯍꯧꯔꯦ ꯃꯣꯏ ꯀ꯭ꯔꯣꯁꯦꯠꯀꯤ ꯑꯣꯏꯕꯀꯣ ꯃꯌꯥꯝ ꯂꯩꯍꯧꯔꯦ ꯑꯗꯨꯒ ꯁꯤꯅ ꯐ꯭ꯂꯦꯠꯁꯦ ꯑꯩꯈꯣꯏ 300 ꯃꯅꯨꯡꯗꯀꯣ ꯂꯩꯍꯧꯔꯤ ꯐ꯭ꯂꯦꯠꯁꯦ ꯐꯖꯕ ꯇ꯭ꯔꯥꯟꯁꯄꯔꯦꯟ ꯁ꯭ꯇ꯭ꯔꯦꯞ ꯑꯣꯏꯕ ꯁꯤꯗꯅ ꯀꯣꯁꯃꯦꯇꯤꯛꯁꯀꯤ ꯄꯣꯠ ꯃꯌꯥꯝ ꯂꯩꯍꯧꯔꯤ ꯑꯗꯣ ꯀꯣꯁꯃꯦꯇꯤꯛꯁ ꯄꯣꯠꯁꯦ ꯑꯗꯨꯝ ꯍꯣꯡꯉꯤꯀꯣ ꯂꯤꯞꯁꯇꯤꯛꯀꯁꯦ ꯀꯂꯔ ꯐꯖꯕ ꯅ꯭ꯌꯨꯠ ꯀꯂꯔ ꯕ꯭ꯔꯥꯎꯅꯤꯁ ꯅ꯭ꯌꯨꯠ ꯑꯣꯏꯕ ꯑꯗꯨꯒꯩꯗꯤ ꯑꯣꯔꯦꯟꯖꯤ ꯑꯣꯏꯕꯀꯣ ꯂꯩꯍꯧꯔꯤ ꯑꯗ 100 150 ꯑꯗꯨꯃꯥꯏꯅ ꯍꯥꯏꯅ ꯂꯩꯍꯧꯔꯤ ꯅꯦꯜ ꯀꯂꯔꯁꯨ 79 ꯄꯤꯕ ꯐꯖꯕ ꯀꯂꯔꯗꯤ ꯂꯩꯍꯧꯔꯤꯀꯣ ꯁꯨꯝ ꯈꯔꯗꯤ ꯑꯗꯨꯝ ꯍꯣꯡꯉꯤꯀꯣ ꯃꯣꯏꯁꯦ ꯁꯤꯗ ꯅꯦꯜ ꯀꯂꯔ ꯃꯌꯥꯝ ꯂꯩꯔꯦ ꯃꯆꯨꯁꯤꯡꯁꯦ ꯑꯗꯨꯝ ꯐꯖꯩ ꯁꯤꯗ ꯁꯤ ꯀꯂꯔꯁꯦ ꯇ꯭ꯔꯥꯏ ꯇꯧꯕꯒꯤꯀꯣ ꯃꯣꯏ ꯇꯦꯁꯇꯔꯗ ꯇ꯭ꯔꯥꯏ ꯇꯧꯕꯅꯦ ꯑꯗꯣ ꯀꯂꯔꯁꯦ ꯑꯁꯤꯁꯤꯗꯤ ꯂꯩꯔꯛꯇꯔꯦ ꯑꯇꯣꯞꯄ ꯑꯃꯈꯛꯀ ꯇ꯭ꯔꯥꯏ ꯇꯧꯏꯀꯣ ꯑꯗꯨꯗꯣ ꯂꯧꯔꯛꯑꯦ ꯐꯖꯅꯤ ꯁꯤꯒꯤ ꯕ꯭ꯔꯥꯎꯟ ꯃꯆꯨꯁꯦꯀꯣ ꯑꯁꯤꯁꯦ ꯈꯤꯇꯪ ꯁꯤꯅ ꯑꯩꯉꯣꯟꯗ ꯃꯈꯨꯠꯁꯦ ꯈꯔꯁꯨ ꯉꯧꯊꯣꯛꯄ ꯃꯥꯜꯂꯦꯅꯀꯣ ꯑꯁꯤꯁꯦ ꯂꯧꯔꯛꯑꯦ ꯀꯔꯝꯕꯅ ꯐꯖꯩ ꯃꯌꯥꯝ ꯂꯧꯔꯛꯄꯁꯤꯕꯨꯗꯤ ꯕ꯭ꯔꯥꯎꯟꯁꯦ ꯂꯧꯔꯛꯑꯦꯕꯀꯣ ꯑꯗꯣ ꯑꯃꯁꯤꯁꯨ ꯄꯥꯝꯃꯛꯑꯦ ꯌꯨꯝ ꯌꯧꯔꯒ ꯐꯖꯔꯝꯃꯤ Momontano can be my tonguna Momontano can be my tonguna ꯁꯤꯅ ꯂꯤꯞꯁꯇꯤꯛ ꯅ꯭ꯌꯨꯠ ꯃꯆꯨ ꯐꯖꯕ ꯂꯩꯍꯧꯔꯤ ꯁꯤꯁꯤꯅ 100 ꯄꯤꯕ 99 ꯄꯤꯕꯀꯣ ꯃꯆꯨ ꯂꯩꯍꯧꯔꯤ ꯁꯤꯒ ꯑꯗꯨꯒ ꯁꯤ ꯃꯌꯥꯝꯁꯤꯅ 149 ꯄꯤꯕꯅꯤ ꯀꯂꯔꯗꯤ ꯚꯦꯔꯥꯏꯇꯤꯁꯇ ꯂꯩꯍꯧꯔꯤ ꯑꯗꯣ ꯇꯩꯕꯗꯤ ꯈꯪꯗ꯭ꯔꯤꯀꯣ ꯌꯨꯁ ꯇꯧꯗ꯭ꯔꯤꯕꯅꯤꯅ ꯑꯁꯤ ꯃꯌꯥꯝꯁꯤꯅ ꯂꯤꯞ ꯕꯥꯝꯅꯤ ꯂꯤꯞ ꯕꯥꯝꯁꯦ ꯃꯤꯟꯠꯀ ꯚꯦꯅꯤꯂꯥꯒꯤꯗ ꯂꯩꯍꯧꯔꯤ ꯄ꯭ꯔꯥꯏꯁꯅ 49 ꯍꯥꯏꯍꯧꯔꯤ ꯑꯅꯤꯁꯦ ꯍꯧꯖꯤꯛ ꯂꯣꯏꯔꯦ ꯂꯩꯕ ꯖꯨꯗꯤꯑꯣꯗꯒꯤ ꯑꯩꯈꯣꯏ ꯍꯟꯒꯦ ꯇꯧꯔꯤ ꯑꯩꯈꯣꯏ ꯍꯧꯖꯤꯛ ꯖꯨꯗꯤꯑꯣꯗꯩ ꯍꯜꯂꯛꯑꯒ ꯆꯥꯛ ꯂꯥꯝꯃꯦ ꯍꯥꯏꯅ ꯀꯩꯅꯣꯝ ꯆꯥꯕ ꯂꯥꯛꯏ ꯖꯌꯥꯁ ꯍꯣꯇꯦꯜꯗ
ꯑꯩꯈꯣꯏ ꯍꯧꯖꯤꯛ ꯆꯥꯕ ꯂꯣꯏꯔꯦ ꯑꯗꯨꯒ ꯆꯥꯕ ꯂꯣꯏꯔꯒ ꯀꯦꯛ ꯁꯥꯕꯒꯤ ꯄꯣꯠꯆꯩ ꯂꯩꯕ ꯂꯥꯛꯑꯦ ꯑꯩꯒꯤ ꯏꯃꯥꯟꯅꯕꯤ ꯁꯟꯖꯨ ꯑꯣꯏꯅ ꯌꯥꯎꯕꯁꯦꯀꯣ ꯃꯥꯁꯦ ꯀꯦꯛꯁꯦ ꯁꯥꯏꯌꯦꯕ ꯀꯦꯛꯁꯦ ꯑꯍꯥꯎ ꯑꯍꯥꯎꯕ ꯁꯥꯏꯌꯦꯕ ꯃꯥꯁꯦ ꯀꯦꯛꯀꯤ ꯑꯣꯔꯗꯔ ꯂꯧꯏ ꯑꯗꯨꯒ ꯃꯥꯒꯤ ꯏꯟꯁꯇꯥꯒ꯭ꯔꯥꯝ ꯑꯦꯀꯥꯎꯟꯁꯨ ꯂꯩꯕꯅꯦꯕꯀꯣ ꯀꯦꯛ ꯑꯣꯔꯗꯔ ꯇꯧꯕ ꯌꯥꯒꯅꯤ ꯑꯩꯁꯤꯒ ꯑꯩꯒꯤ ꯗꯦꯁꯀ꯭ꯔꯤꯞꯁꯟ ꯕꯣꯛꯁꯇꯁꯨ ꯄꯤꯖꯔꯝꯒꯦ ꯑꯁꯤ ꯗꯨꯀꯥꯟꯁꯤꯗꯩꯅꯤꯀꯣ ꯂꯩꯔꯤꯁꯦ ꯃꯥꯒꯤ ꯏꯟꯁꯇꯥꯒ꯭ꯔꯥꯝ ꯑꯦꯀꯥꯎꯟ ꯃꯃꯤꯡꯅ ꯕꯦꯛ ꯕꯥꯏ ꯁꯟꯖꯨ ꯍꯥꯏꯅ ꯂꯩꯕꯅꯦ ꯍꯧꯖꯤꯛ ꯑꯩꯈꯣꯏ ꯁ꯭ꯃꯥꯔꯠ ꯕꯖꯥꯔꯗ ꯑꯃꯨꯛ ꯂꯥꯛꯏ ꯁ꯭ꯃꯥꯔꯠ ꯕꯖꯥꯔꯗ ꯁꯠꯇꯨꯁꯨ ꯌꯦꯡꯒꯦꯅ ꯂꯥꯛꯏ ꯁꯠꯇꯨ ꯆꯅꯥꯒꯤ ꯁꯠꯇꯨꯁꯦꯀꯣ ꯑꯌꯨꯛꯇ ꯊꯛꯄ ꯍꯥꯎꯋꯦꯕꯀꯣ ꯕ꯭ꯔꯦꯛꯐꯥꯁꯇ ꯑꯗꯣ ꯒꯨꯗ ꯂꯥꯏꯐꯀꯤ ꯊꯤꯕꯅꯤ ꯒꯨꯗ ꯂꯥꯏꯐꯀꯤꯗꯤ ꯂꯩꯔꯝꯗꯔꯦ ꯕꯦꯁꯟꯗꯤ ꯂꯩꯔꯝꯃꯤ ꯒꯨꯗ ꯂꯥꯏꯐꯀꯤ ꯆꯅꯥ ꯁꯠꯇꯨꯁꯦ ꯃꯃꯤꯡꯁꯦ ꯔꯥꯖꯙꯥꯅꯤ ꯍꯥꯏꯅ ꯂꯩꯔꯝꯃꯤ ꯁꯤꯗꯩ ꯀꯨꯔꯇꯥꯁꯤꯒ ꯉꯁꯥꯏ ꯚꯤꯗꯤꯑꯣꯗ ꯂꯩꯍꯧꯕ ꯃꯥꯟꯅꯕ ꯇ꯭ꯔꯥꯎꯖꯔꯗꯣ ꯂꯩꯔꯛꯑꯦ ꯀꯨꯔꯇꯥꯁꯤꯅ 400 ꯑꯗꯨꯒ ꯇ꯭ꯔꯥꯎꯖꯔꯁꯤꯅ 300 ꯑꯗꯨꯒ ꯍꯜꯂꯛꯑꯦ ꯑꯩꯈꯣꯏ ꯍꯧꯖꯤꯛ ꯔꯤꯗꯛꯁꯟꯁꯨ ꯊꯥꯍꯧꯔꯦꯀꯣ ꯔꯤꯗꯛꯁꯟꯗꯒꯤ ꯑꯩꯈꯣꯏ ꯕꯦꯗꯁꯤꯠꯁꯦ ꯂꯧꯔꯛꯑꯦ ꯄꯦꯌꯔꯗ 400 ꯍꯥꯏ ꯑꯗꯨꯗꯤ ꯃꯔꯤꯗ 200 ꯇꯧꯅ ꯂꯧꯔꯛꯑꯦ ꯃꯆꯨ ꯑꯅꯤꯁꯤ ꯂꯧꯔꯛꯑꯦ ꯑꯅꯤ ꯇꯧꯅ ꯑꯇꯩꯁꯨ ꯃꯌꯥꯝ ꯊꯥꯍꯧꯔꯦ ꯑꯗꯣ ꯊꯦꯡꯅ ꯌꯥꯝꯅ ꯌꯦꯡꯉꯛꯇꯔꯦ ꯄꯣꯠ ꯆꯩ ꯑꯇꯣꯞꯄꯗꯤ ꯑꯗꯨꯒ ꯏꯂꯣꯔꯥ ꯃꯥꯔꯀꯦꯠ ꯑꯃꯨꯛ ꯉꯥꯏꯍꯥꯛ ꯆꯪꯉꯨꯔꯦ ꯏꯂꯣꯔꯥ ꯃꯥꯔꯀꯦꯠꯇꯒꯤ ꯑꯩꯒꯤ ꯇ꯭ꯔꯥꯏꯄꯣꯠꯁ ꯑꯣꯏꯕ ꯌꯥꯕ ꯁꯦꯜꯐꯤ ꯁ꯭ꯇꯤꯛ ꯑꯣꯏꯕ ꯌꯥꯕ ꯃꯆꯥ ꯑꯃ ꯂꯩꯔꯛꯑꯦ 250 ꯄꯤꯅ ꯑꯍꯣꯡꯕ ꯑꯗꯨꯒꯤ ꯃꯇꯨꯡ ꯐ꯭ꯔꯨꯠꯁ ꯈꯔ ꯂꯩꯔꯛꯑꯦ ꯐ꯭ꯔꯨꯠꯁ ꯂꯩꯔ ꯃꯇꯨꯡ ꯑꯩꯈꯣꯏ ꯍꯜꯂꯛꯑꯦ ꯃꯝꯁꯨ ꯃꯝꯖꯜꯂꯛꯑꯦ ꯅꯣꯡꯒ ꯈꯥꯛꯆꯤꯜꯂꯛꯑꯦ ꯑꯗꯣ ꯁꯤ ꯃꯇꯥꯡꯁꯤꯗ ꯑꯩꯒꯤ ꯚꯤꯗꯤꯑꯣꯁꯦ ꯂꯣꯏꯁꯤꯟꯖꯔꯒꯦ ꯕꯥꯏ ꯕꯥꯏ